ꯍꯧꯖꯤꯛ ꯍꯧꯖꯤꯛ ꯑꯀꯥꯝꯄꯥꯠ ꯔꯤꯂꯤꯐ ꯀꯦꯝꯞꯇ ꯏꯟꯃꯦꯠꯁꯤꯡꯅ ꯇꯨꯝꯂꯤꯕ ꯐꯃꯨꯡꯒꯤ ꯃꯈꯥꯗ ꯏꯁꯤꯡꯅ ꯊꯨꯝꯖꯤꯟꯕ ꯑꯃꯗꯤ ꯆꯥꯛ ꯆꯥꯐꯝ ꯂꯩꯇꯕꯒꯤ ꯈꯨꯗꯣꯡꯆꯥꯗꯕ ꯀꯌꯥ ꯃꯥꯌꯣꯛꯅꯔꯦ ꯍꯥꯏꯅ Committee on Protection of Meitei Victims ꯃꯣꯔꯦꯒꯤ ꯃꯥꯏꯀꯩꯗꯒꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯃꯃꯥꯡ ꯆꯍꯤꯒꯤ ꯃꯦꯒꯤ ꯇꯥꯡ 3ꯗꯒꯤ ꯊꯣꯛꯍꯟꯅꯤꯡꯗꯕ ꯀꯥꯡꯂꯨꯞꯀꯤ ꯏꯔꯥꯡꯅ ꯃꯌꯨꯝ ꯃꯀꯩ ꯃꯩ ꯊꯥꯗꯣꯛꯈꯤꯕꯅ ꯃꯔꯝ ꯑꯣꯏꯔꯒ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡꯅ ꯂꯩꯔꯤꯕ ꯑꯀꯥꯝꯄꯥꯠ ꯔꯤꯂꯤꯐ ꯀꯦꯝꯞꯇ ꯃꯈꯣꯏꯅ ꯂꯩꯔꯤꯕ ꯀꯥ ꯏꯁꯤꯡꯅ ꯊꯨꯝꯖꯤꯟꯕ ꯑꯃꯗꯤ ꯆꯥꯛ ꯆꯥꯐꯝ ꯂꯩꯇꯕꯅ ꯑꯋꯥꯕ ꯀꯌꯥ ꯃꯥꯌꯣꯛꯅꯔꯦ꯫ ꯃꯆꯥ ꯃꯁꯨꯁꯤꯡ ꯅꯤꯡꯊꯤꯅ ꯁꯦꯝꯕꯤꯕ ꯉꯝꯗꯕꯗꯒꯤ ꯁꯤꯅꯤꯡꯕꯒꯤ ꯋꯥꯈꯜꯂꯣꯟ ꯐꯥꯎꯕ ꯄꯣꯛꯍꯜꯂꯤ ꯍꯥꯏꯅ ꯏꯟꯃꯦꯠ ꯑꯃꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯃꯣꯔꯦꯗ ꯂꯩꯖꯔꯛꯄ ꯆꯍꯤ 30ꯃꯨꯛ ꯁꯨꯖꯔꯦ꯫ ꯑꯩ ꯏꯁꯥꯒꯤ ꯍꯧꯔꯛꯐꯝꯗꯤ ꯀꯛꯆꯤꯡꯗꯒꯤꯅꯤ꯫ ꯑꯗꯨ ꯑꯣꯏꯔꯒꯁꯨ ꯑꯩ ꯕꯤꯖꯤꯅꯦꯁ ꯇꯧꯔꯒ ꯑꯩꯒꯤ ꯌꯨꯝꯐꯝ ꯃꯇꯦꯛ ꯈꯔ ꯌꯣꯟꯊꯣꯛꯑꯒ ꯑꯗꯨꯒꯤ ꯄꯩꯁꯥꯗꯨꯅ ꯑꯩ ꯕꯤꯖꯤꯅꯦꯁ ꯇꯧꯕ ꯍꯧꯔꯛꯈꯤ꯫ ꯍꯧꯖꯤꯛꯇꯤ ꯄꯩꯁꯥ ꯊꯣꯛꯂꯛꯇꯕ ꯏꯆꯥꯅꯨꯄꯤꯗꯨꯕꯨꯗꯤ ꯃꯍꯩ ꯃꯀꯩ ꯄꯥꯡꯈ꯭ꯔꯦ꯫ ꯏꯆꯥꯅꯨꯄꯥ ꯑꯃꯁꯨ ꯁꯥꯟꯅꯕ ꯍꯧꯈ꯭ꯔꯦ, ꯅꯦꯁꯅꯦꯜꯒꯤ ꯑꯗꯩ ꯏꯟꯇꯔꯅꯦꯁꯅꯦꯜꯒꯤ ꯊꯥꯛꯇ ꯐꯥꯎꯕꯗ ꯃꯥꯁꯤ ꯒꯣꯜ ꯐꯥꯎ ꯂꯧꯈ꯭ꯔꯦ ꯏꯆꯥꯅꯨꯄꯥꯁꯤꯁꯨ꯫ ꯍꯧꯖꯤꯛ ꯄꯩꯁꯥ ꯊꯣꯛꯇ꯭ꯔꯕꯅꯤꯅ ꯑꯩꯁꯨ ꯑꯉꯥꯡꯁꯤ ꯀꯔꯝꯕ ꯂꯝꯕꯤ ꯆꯠꯀꯗꯒꯦ ꯍꯥꯏꯕꯁꯦ ꯑꯩꯁꯤ ꯒ꯭ꯌꯥꯟ ꯇꯥꯔꯛꯇ꯭ꯔꯦ꯫ ꯑꯗꯨꯅ ꯏꯁꯥ ꯏꯇꯣꯝꯇꯐꯥꯎ ꯋꯥꯈꯜꯁꯤ ꯆꯃꯝꯅꯕꯗ ꯑꯩ ꯍꯤꯡꯁꯤꯔꯥ ꯁꯤꯁꯤꯔꯥ ꯍꯥꯏꯕ ꯋꯥꯈꯜ ꯋꯥꯠꯂꯦ꯫